ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯊꯋꯥꯏ ꯍꯤꯡꯅꯕ ꯍꯨꯏ ꯃꯀꯣꯟꯗ ꯂꯣꯠꯂꯛꯈꯤ꯫ ꯁ꯭ꯇ꯭ꯔꯣꯛ ꯇꯧꯕꯗꯒꯤ ꯃꯤꯃꯥꯟꯅꯗ꯭ꯔꯕꯤ ꯏꯃꯥ ꯑꯁꯥꯝ ꯔꯥꯏꯐꯜꯁꯀꯤ ꯒꯥꯔꯤꯗ ꯍꯥꯞꯀꯠꯅꯕ ꯍꯣꯠꯅꯕꯗ ꯑꯍꯨꯝꯂꯛ ꯇꯣꯡꯕ ꯐꯪꯍꯧꯗꯦ꯫ ꯏꯃꯥꯗꯨ ꯌꯨꯝꯗ ꯆꯠꯂꯁꯤ ꯀꯟꯅ ꯍꯥꯏꯖꯔꯝꯕꯅꯤ, ꯂꯩꯈꯤꯗ꯭ꯔꯦ꯫ ꯍꯛꯊꯦꯡꯅꯕ ꯄꯥꯎꯗꯝ ꯆꯨꯔꯆꯥꯟꯄꯨꯔꯒꯤ ꯈꯨꯟꯖꯥ ꯅꯨꯄꯤ ꯑꯃ꯫ ꯆꯨꯔꯆꯥꯟꯄꯨꯔ ꯇꯥꯎꯟꯗ ꯇ꯭ꯔꯥꯏꯕꯦꯜ ꯁꯣꯂꯤꯗꯥꯔꯤꯇꯤ ꯃꯥꯔꯆ ꯆꯠꯂꯕ ꯃꯇꯨꯡꯗ ꯕꯤꯁꯅꯨꯄꯨꯔꯒ ꯇꯥꯏꯅꯕ ꯇꯤꯗꯤꯝ ꯂꯝꯕꯤ ꯄꯔꯤꯡꯒꯤ ꯇꯨꯔꯕꯨꯡ ꯑꯃꯁꯨꯡ ꯃꯁꯤꯒꯤ ꯑꯀꯣꯏꯕꯗ ꯀꯨꯀꯤ ꯂꯝꯍꯦꯟ ꯇꯨꯍꯦꯟꯕꯁꯤꯡꯅ ꯃꯤꯇꯩꯒꯤ ꯌꯨꯝꯁꯤꯡꯗ ꯅꯣꯡꯃꯩ ꯀꯥꯞꯁꯤꯟꯗꯨꯅ ꯃꯩ ꯊꯥꯕ ꯍꯧꯔꯛꯄꯒꯤ ꯄꯥꯎꯗꯤ ꯇꯥꯈꯤ꯫ ꯑꯗꯨꯕꯨ ꯆꯍꯤ ꯀꯌꯥꯒꯤ ꯃꯃꯥꯡꯗꯒꯤ ꯌꯨꯝꯊꯪꯅꯅ ꯅꯨꯡꯁꯤ ꯆꯥꯟꯅꯅ ꯂꯩꯃꯤꯟꯅꯔꯛꯈꯤꯕꯅꯤꯅ ꯈꯨꯃꯨꯖꯃꯥ ꯃꯩꯇꯩ ꯂꯩꯀꯥꯏꯗꯤ ꯍꯤꯡꯁꯥ ꯌꯥꯏꯇꯝꯕꯒꯤ ꯊꯧꯗꯣꯛꯇꯨꯃꯛ ꯊꯣꯛꯂꯛꯀꯅꯤ ꯊꯥꯖꯈꯤꯗꯦ꯫ ꯑꯗꯨꯕꯨ ꯈꯪꯍꯧꯗꯅ ꯌꯥꯝꯂꯕ ꯃꯤꯌꯥꯝ ꯂꯥꯎ ꯈꯣꯡꯗꯨꯅ ꯆꯪꯁꯤꯜꯂꯛꯂꯒ ꯃꯤꯇꯩꯒꯤ ꯌꯨꯝꯁꯤꯡ ꯄꯥꯛꯇꯛꯅꯅ ꯃꯩ ꯊꯥꯕ ꯍꯧꯔꯛꯈꯤꯕꯅꯤ ꯍꯥꯏꯅ ꯆꯨꯔꯆꯥꯟꯄꯨꯔꯒꯤ ꯈꯨꯃꯨꯖꯃꯥ ꯃꯩꯇꯩ ꯂꯩꯀꯥꯏꯗꯒꯤ ꯃꯌꯨꯝ ꯃꯀꯩ ꯇꯨꯝꯅ ꯃꯩ ꯊꯥꯗꯣꯛꯄꯤꯈꯤꯕꯗꯒꯤ ꯍꯧꯖꯤꯛ ꯃꯣꯏꯔꯥꯡꯒꯤ ꯏꯕꯨꯙꯧ ꯊꯥꯡꯖꯤꯡ ꯂꯩꯀꯣꯟꯒ ꯅꯛꯅꯅ ꯂꯩꯔꯤꯕ ꯊꯥꯡꯖꯤꯡ ꯒꯦꯁ ꯍꯥꯎꯁꯀꯤ ꯔꯤꯂꯤꯐ ꯀꯦꯝꯞꯇ ꯆꯪꯖꯐꯝ ꯂꯧꯔꯛꯂꯤꯕꯤ ꯃꯁꯥꯒꯤ ꯆꯍꯤ 46ꯔꯣꯝ ꯁꯨꯔꯕꯤ ꯑꯉꯥꯡ ꯑꯍꯨꯝꯒꯤ ꯃꯃꯥ ꯑꯣꯏꯔꯤꯕꯤ ꯅꯨꯄꯤ ꯑꯃꯅ ꯐꯣꯡꯗꯣꯔꯛꯂꯤ꯫ ꯃꯤꯅꯨꯡꯁꯤ ꯃꯆꯦꯠ ꯑꯃꯠꯇ ꯌꯥꯎꯗꯅ ꯌꯨꯝꯁꯤꯡ ꯃꯩ ꯊꯥꯔꯛꯄꯗ ꯈꯨꯕꯥꯛ ꯈꯨꯗꯨꯅ ꯅꯣꯛꯈꯤꯕ ꯃꯈꯣꯏꯅ ꯃꯊꯪ ꯃꯊꯪ ꯃꯩ ꯊꯥꯔꯛꯄꯗꯒꯤ ꯃꯁꯥꯒꯤ ꯌꯨꯝꯁꯨ ꯌꯥꯎꯔꯛꯇꯨꯅ ꯊꯋꯥꯏ ꯍꯤꯡꯅꯕꯒꯤꯗꯃꯛ ꯈꯨꯜ ꯑꯁꯤꯗ ꯂꯩꯕ ꯄꯀꯥꯒꯤ ꯌꯨꯝꯁꯨ ꯑꯣꯏꯕ ꯐꯨꯠꯕꯣꯜꯒꯤ ꯁꯥꯟꯅꯔꯣꯏ ꯆꯤꯡꯂꯦꯟ ꯁꯅꯥꯒꯤ ꯀꯣꯟꯁꯝ ꯄꯦꯂꯦꯁꯇ ꯆꯪꯁꯤꯟꯗꯨꯅ ꯁꯩꯗꯥꯡꯐꯝ ꯂꯧꯈꯤ꯫ ꯃꯩ ꯊꯥꯔꯛꯂꯕ ꯌꯨꯝ ꯀꯌꯥꯒꯤ ꯃꯤꯑꯣꯏ ꯀꯌꯥꯁꯨ ꯆꯦꯟꯁꯤꯟꯅꯔꯛꯄꯅ ꯆꯟꯗꯕꯗꯒꯤ ꯃꯈꯣꯏꯅ ꯂꯣꯏꯕ ꯍꯨꯏ ꯈꯔꯒꯤ ꯃꯀꯣꯟ ꯑꯣꯏꯅꯕ ꯃꯐꯝꯗ ꯐꯥꯎꯕ ꯆꯪꯁꯤꯟꯗꯨꯅ ꯂꯣꯠꯄꯗ ꯁꯦꯠꯂꯤ ꯏꯜꯂꯤꯕ ꯐꯤꯔꯣꯜ ꯑꯗꯨ ꯈꯛꯇꯃꯛ ꯉꯥꯏꯔꯕꯗꯨꯗ ꯍꯨꯏ ꯃꯇꯨꯅ ꯄꯨꯝꯊꯟ ꯊꯟꯈꯤ ꯍꯥꯏꯔꯤ꯫ ꯃꯁꯥꯒꯤ ꯃꯌꯨꯝ ꯃꯀꯩ ꯃꯩ ꯊꯥꯕ ꯍꯧꯕꯗꯒꯤꯅ ꯔꯤꯂꯤꯐ ꯀꯦꯝꯞ ꯐꯥꯎꯕꯒꯤ ꯃꯔꯛꯇ ꯊꯦꯡꯅꯔꯛꯈꯤꯕ ꯑꯋꯥꯕ ꯈꯨꯗꯣꯡꯊꯤꯕꯁꯤꯡ ꯑꯃꯠꯇ ꯆꯤꯠꯊꯗꯅ ꯄꯥꯎꯗꯝꯂꯛꯄꯒ ꯂꯣꯏꯅꯅ ꯃꯍꯥꯛꯅ ꯈ꯭ꯋꯥꯏꯗꯒꯤ ꯃꯊꯃꯣꯏ ꯁꯣꯛꯈꯤꯕꯗꯤ ꯍꯧꯈꯤꯕ ꯀꯨꯝꯖꯥ ꯏꯪ 2016ꯇ BP stroke ꯇꯧꯕꯗꯒꯤ ꯃꯤꯒ ꯃꯤꯃꯥꯟꯅꯖꯗ꯭ꯔꯕꯤ ꯃꯁꯥꯒꯤ ꯆꯍꯤ 66 ꯁꯨꯔꯛꯂꯕꯤ ꯃꯍꯥꯛꯄꯨ ꯍꯦꯛ ꯄꯣꯛꯆꯕꯤ ꯃꯃꯥ ꯅꯣꯡꯃꯥꯏꯊꯦꯝ ꯏꯕꯦꯇꯣꯝꯕꯤꯅ ꯃꯦ 21, ꯏꯪ 2023ꯗ ꯑꯔꯣꯏꯕ ꯌꯤꯞ ꯇꯥꯟꯈꯤꯗ꯭ꯔꯤꯕ ꯐꯥꯎꯕ ꯃꯈꯣꯏꯒꯤ ꯌꯨꯝ ꯃꯩ ꯊꯥꯔꯦ ꯍꯥꯏꯕ ꯈꯪꯍꯟꯈꯤꯗꯦ꯫ ꯏꯃꯥꯗ ꯈꯪꯍꯜꯂꯨꯔꯒ ꯍꯥꯟꯅꯗꯒꯤꯁꯨ ꯁ꯭ꯇ꯭ꯔꯣꯛ ꯇꯧꯗꯨꯅ ꯂꯩꯔꯛꯄꯅ ꯑꯃꯨꯛ ꯍꯟꯅ ꯇꯧꯔꯛꯂꯕꯗꯤ ꯃꯍꯥꯛꯀꯤ ꯄꯨꯟꯁꯤ ꯃꯥꯡꯂꯒꯅꯤ ꯈꯟꯕꯗꯒꯤꯅꯤ ꯍꯥꯏꯔꯛꯈꯤ꯫ ꯑꯗꯨꯒ ꯑꯃꯨꯛꯀ ꯍꯦꯟꯅ ꯊꯃꯣꯏ ꯁꯣꯛꯈꯤꯕꯅ ꯆꯪꯖꯐꯝ ꯂꯧꯈꯤꯕ ꯃꯐꯝꯗꯨꯗꯒꯤ ꯊꯋꯥꯏ ꯍꯤꯡꯒꯗꯕ ꯃꯐꯝꯗ ꯊꯥꯡꯗꯣꯛꯅꯕ ꯂꯥꯛꯈꯤꯕ ꯑꯁꯥꯝ ꯔꯥꯏꯐꯜꯁꯀꯤ ꯒꯥꯔꯤꯁꯤꯡꯗꯨ ꯍꯦꯛ ꯊꯧꯖꯤꯜꯂꯛꯄꯒ ꯍꯤꯡꯅꯤꯡꯂꯤꯕ ꯊꯋꯥꯏ ꯃꯌꯥꯝ ꯌꯣꯝꯁꯤꯟꯗꯨꯅ ꯀꯥꯈꯠꯅꯈꯤꯕ ꯆꯩꯔꯛꯇꯨꯗ ꯍꯛꯆꯥꯡꯒꯤ ꯐꯤꯕꯝꯗ ꯃꯤꯃꯥꯟꯅꯗ꯭ꯔꯕꯤ ꯑꯄꯣꯛꯄꯤ ꯃꯃꯥꯕꯨ ꯒꯥꯔꯤꯗ ꯍꯥꯞꯀꯠꯅꯕ ꯍꯣꯠꯅꯕꯗ ꯑꯍꯨꯝꯂꯛ ꯍꯟꯅ ꯑꯁꯥꯝ ꯔꯥꯏꯐꯜꯁꯀꯤ ꯒꯥꯔꯤ ꯇꯣꯡꯗꯨꯅ ꯊꯣꯛꯂꯛꯄ ꯐꯪꯈꯤꯗꯦ꯫ ꯃꯔꯤꯁꯨꯕ ꯒꯥꯔꯤꯗ ꯑꯁꯣꯟꯕꯤ ꯃꯃꯥꯕꯨ ꯉꯝꯖꯕ ꯄꯥꯡꯒꯜ ꯄꯨꯊꯣꯛꯇꯨꯅ ꯏꯟꯈꯠꯂꯕ ꯃꯇꯨꯡꯗ ꯊꯣꯔꯛꯈꯤꯕꯅꯤ ꯍꯥꯏꯔꯤ꯫ ꯔꯤꯂꯤꯐ ꯀꯦꯝꯞ ꯌꯧꯔꯕꯁꯨ ꯌꯨꯝ ꯃꯩ ꯊꯥꯕꯒꯤ ꯋꯥꯐꯝ ꯏꯃꯥꯒꯤ ꯅꯥꯀꯣꯡꯗ ꯌꯧꯍꯟꯈꯤꯗꯦ꯫ ꯂꯣꯏꯅꯅ ꯋꯥꯡꯖꯤꯡ ꯇꯦꯟꯊꯥꯗ ꯃꯌꯨꯝ ꯄꯥꯟꯈꯤꯕꯤ ꯃꯅꯥꯎꯅꯨꯄꯤꯒꯤ ꯃꯅꯥꯛꯇ ꯂꯩꯕꯅ ꯏꯃꯥꯒꯤ ꯐꯤꯕꯝ ꯈꯔ ꯁꯥꯐꯒꯅꯤ ꯈꯟꯕꯗꯒꯤ ꯊꯑꯣꯏꯅ ꯆꯠꯇꯨꯅ ꯏꯃꯥꯕꯨ ꯊꯤꯟꯈꯤ꯫ ꯑꯗꯨꯕꯨ ꯃꯍꯥꯛꯇꯤ ꯊꯣꯔꯛꯂꯤꯕ ꯊꯧꯗꯣꯛꯁꯤꯡ ꯑꯃꯠꯇ ꯈꯪꯗꯕꯅ ꯌꯥꯝꯅ ꯇꯣꯏꯅ ꯑꯩꯈꯣꯏꯒꯤ ꯌꯨꯝꯗ ꯆꯠꯂꯁꯤ, ꯌꯨꯝꯅ ꯅꯨꯡꯉꯥꯏ ꯍꯥꯏꯕ ꯋꯥꯐꯝ ꯇꯣꯏꯅ ꯍꯥꯏꯔꯝꯈꯤ꯫ ꯑꯗꯨꯕꯨ ꯊꯋꯥꯏꯒꯤꯗꯃꯛ ꯂꯥꯟꯖꯦꯟꯅꯔꯛꯂꯕꯁꯨ ꯑꯁꯣꯟꯕꯤ ꯏꯃꯥꯗꯨ ꯀꯨꯏꯅ ꯁꯥꯡꯅ ꯑꯩꯈꯣꯏꯒꯤ ꯃꯔꯛ ꯇꯤꯜꯂꯨ ꯍꯥꯏꯅ ꯇꯝꯂꯝꯗ꯭ꯔ ꯃꯥꯜꯂꯦ꯫ ꯍꯧꯈꯤꯕ ꯃꯦ 21, ꯏꯪ 2023ꯗ ꯑꯩꯈꯣꯏ ꯄꯨꯝꯅꯃꯛꯄꯨ ꯑꯔꯣꯏꯕ ꯑꯣꯏꯅ ꯊꯥꯗꯣꯛꯂꯝꯗꯨꯅ ꯑꯁꯤ ꯂꯝꯗꯝ ꯄꯥꯡꯈ꯭ꯔꯦ ꯍꯥꯏꯔꯛꯈꯤ꯫ ꯈꯨꯃꯨꯖꯃꯥ ꯃꯩꯇꯩ ꯂꯩꯀꯥꯏꯒꯤ ꯌꯨꯝ ꯄꯨꯝꯅꯃꯛ ꯑꯃꯠꯇ ꯆꯤꯠꯊꯗꯅ ꯃꯩ ꯊꯥꯕ ꯍꯧꯔꯛꯄꯗꯒꯤ ꯈꯔ ꯍꯦꯟꯅ ꯁꯥꯐꯒꯅꯤ ꯈꯟꯖꯕ ꯌꯨꯝꯁꯤꯡꯗ ꯄꯨꯂꯞ ꯄꯨꯂꯞ ꯆꯦꯟꯁꯤꯟꯗꯨꯅ ꯇꯥꯁꯤꯜꯂꯒ ꯂꯩꯃꯤꯟꯅꯔꯛꯂꯕ ꯃꯇꯨꯡ, ꯃꯊꯪ ꯅꯨꯃꯤꯠꯀꯤ ꯅꯣꯡꯉꯥꯜꯂꯝꯗꯥꯏ ꯄꯨꯡ 3:30-4ꯔꯣꯝ ꯇꯥꯔꯛꯄꯗ ꯑꯁꯥꯝ ꯔꯥꯏꯐꯜꯁꯤꯡ ꯂꯥꯛꯄ ꯎꯕꯗ ꯄꯨꯛꯅꯤꯡ ꯆꯥꯎꯊꯣꯛꯈꯤ꯫ ꯃꯈꯣꯏꯅ ꯑꯩꯈꯣꯏꯕꯨ ꯃꯈꯥ ꯇꯥꯅ ꯈꯨꯗꯣꯡꯊꯤꯕ ꯃꯥꯌꯣꯛꯅꯗꯅꯕ ꯉꯥꯛꯄꯤ ꯁꯦꯟꯕꯤꯔꯒꯅꯤ, ꯑꯩꯈꯣꯏꯒꯤ ꯊꯋꯥꯏ ꯍꯤꯡꯂꯒꯅꯤ ꯈꯟꯖꯈꯤ꯫ ꯑꯗꯨꯕꯨ ꯃꯗꯨꯒꯤ ꯑꯣꯟꯅ ꯇꯩꯅꯕꯗ ꯑꯁꯥꯝ ꯔꯥꯏꯐꯜꯁꯤꯡ ꯑꯗꯨꯅ ꯅꯈꯣꯏ ꯁꯥꯐꯒꯗꯕ ꯃꯐꯝꯗ ꯊꯥꯡꯗꯣꯛꯅꯕꯒꯤꯗꯃꯛ ꯂꯧꯕ ꯂꯥꯛꯄꯅꯤ, ꯒꯥꯔꯤꯗ ꯀꯥꯈꯠꯂꯨ ꯍꯥꯏꯔꯛꯈꯤ ꯍꯥꯏꯔꯤ꯫ ꯌꯨꯝ ꯃꯩ ꯊꯥꯕ ꯍꯧꯔꯛꯄꯗ ꯀꯥꯡꯁꯤ ꯈꯤꯡꯗꯨꯅ ꯅꯨꯄꯥ ꯄꯨꯝꯅꯃꯛ ꯀꯥꯎꯊꯣꯛꯅꯈꯤ꯫ ꯑꯗꯨꯕꯨ ꯃꯩ ꯊꯥꯕ ꯂꯥꯛꯂꯤꯕ ꯍꯤꯡꯆꯥꯕꯒꯤ ꯁꯛꯂꯣꯟ ꯂꯧꯕ ꯃꯤꯑꯣꯏꯁꯤꯡ ꯑꯗꯨꯅ ꯑꯐꯕ ꯃꯈꯜꯒꯤ ꯅꯣꯡꯃꯩꯁꯤꯡ ꯄꯥꯏꯔꯛꯄꯒ ꯂꯣꯏꯅꯅ ꯀꯥꯞꯄꯁꯨ ꯍꯧꯔꯛꯄꯅ ꯈꯨꯃꯨꯖꯃꯥ ꯃꯩꯇꯩ ꯂꯩꯀꯥꯏꯒꯤ ꯅꯨꯄꯥꯁꯤꯡꯅ ꯃꯈꯣꯏꯒꯤ ꯃꯥꯌꯣꯛꯇ ꯀꯔꯤꯁꯨ ꯇꯧꯕ ꯉꯝꯈꯤꯗꯦ꯫ ꯍꯤꯡꯅꯕꯒꯤꯗꯃꯛ ꯂꯥꯟꯖꯦꯟꯅꯐꯝꯗ ꯐꯥꯎꯕ ꯏꯁꯥ ꯏꯁꯥꯅ ꯄꯥꯏꯅꯕ ꯃꯣꯕꯥꯏꯜ ꯐꯣꯟꯁꯤꯡ ꯁꯥꯏꯂꯦꯟ ꯃꯣꯗꯇ ꯊꯝꯗꯨꯅ ꯃꯈꯣꯏ ꯊꯣꯛꯍꯟꯈꯤꯗꯦ꯫ ꯁꯣꯔ ꯐꯥꯎꯕ ꯀꯟꯅ ꯍꯣꯟꯗꯅ ꯑꯍꯤꯡꯗꯨꯃ ꯌꯥꯔꯦꯛꯂꯒ ꯔꯤꯂꯤꯐ ꯀꯦꯝꯞ ꯑꯁꯤꯗ ꯌꯧꯔꯛꯈꯤꯕꯅꯤ ꯍꯥꯏꯔꯛꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯐꯤꯃꯨ ꯁꯦꯠꯄ ꯃꯤ ꯀꯌꯥ ꯇꯝꯄꯥꯛ ꯇꯝꯅ ꯆꯪꯁꯤꯜꯂꯛꯈ꯭ꯔꯦ꯫ ꯗ꯭ꯔꯣꯟ ꯐꯨꯇꯦꯖ꯫ ꯆꯨꯔꯆꯥꯟꯄꯨꯔ ꯃꯥꯏꯀꯩꯗꯒꯤ ꯐꯤꯃꯨ ꯁꯦꯠꯄ ꯃꯤ ꯀꯌꯥ ꯑꯃ ꯇꯣꯔꯕꯨꯡ ꯑꯃꯁꯨꯡ ꯇꯝꯄꯥꯛ ꯇꯝꯅ ꯅꯨꯃꯤꯠ ꯅꯤꯅꯤ ꯃꯃꯥꯡꯗ ꯆꯪꯁꯤꯜꯂꯛꯈ꯭ꯔꯦ ꯍꯥꯏꯕ ꯗ꯭ꯔꯣꯟꯅ ꯅꯝꯕ ꯚꯤꯗꯤꯑꯣ ꯐꯨꯇꯦꯖ ꯑꯃꯗ ꯃꯌꯦꯛ ꯁꯦꯡꯅ ꯇꯥꯛꯂꯦ꯫ ꯄ꯭ꯔꯦꯁꯅ ꯐꯪꯕ ꯄꯥꯎꯒꯤ ꯂꯤꯈꯨꯟ ꯑꯃꯒꯤ ꯃꯇꯨꯡ ꯏꯟꯅ, ꯆꯨꯔꯆꯥꯟꯄꯨꯔ ꯗꯤꯁꯇ꯭ꯔꯤꯛ ꯑꯃꯁꯨꯡ ꯑꯇꯩ ꯃ꯭ꯌꯥꯟꯃꯥꯔꯒ ꯇꯥꯏꯅꯕ ꯗꯤꯁꯇ꯭ꯔꯤꯛꯁꯤꯡꯗ ꯃ꯭ꯌꯥꯟꯃꯥꯔꯗ ꯕꯦꯁ ꯇꯧꯕ ꯀꯨꯀꯤ ꯂꯥꯜꯍꯧꯕꯁꯤꯡ ꯆꯪꯁꯤꯜꯂꯛꯄ ꯌꯥꯏ ꯍꯥꯏꯕꯒꯤ ꯆꯤꯡꯅꯕ ꯂꯩꯔꯤꯉꯩ ꯆꯩꯔꯛꯇ ꯍꯧꯈꯤꯕ ꯅꯤꯡꯊꯧꯀꯥꯕ ꯅꯨꯃꯤꯠꯇ ꯇꯣꯔꯕꯨꯡ ꯑꯦꯔꯤꯌꯥꯗ ꯊꯥꯒꯠꯄ ꯗ꯭ꯔꯣꯟ ꯄꯥꯏꯕ ꯀꯨꯀꯤ ꯂꯥꯜꯍꯧꯕꯁꯤꯡ ꯌꯥꯎꯁꯤꯜꯂꯤ꯫ ITLFꯀꯤ ꯈꯨꯠ ꯌꯥꯎꯅ ꯚꯥꯏꯑꯣꯂꯦꯟꯁꯀꯤ ꯊꯧꯗꯣꯛꯁꯤꯡ ꯑꯁꯤ ꯃꯥꯡꯖꯧꯅꯅ ꯄ꯭ꯂꯥꯟ ꯇꯧꯔꯒ ꯆꯠꯊꯕꯅꯤ ꯍꯥꯏꯕꯒꯤ ꯚꯤꯗꯤꯑꯣ ꯐꯨꯇꯦꯖꯁꯤꯡꯁꯨ ꯐꯪꯕ ꯂꯩꯈ꯭ꯔꯕꯅꯤ꯫ ꯑꯃꯅ ꯅꯝꯈꯤꯕ ꯚꯤꯗꯤꯑꯣꯗ ꯆꯨꯔꯆꯥꯟꯄꯨꯔ ꯑꯃꯁꯨꯡ ꯕꯤꯁꯅꯨꯄꯨꯔ ꯗꯤꯁꯇ꯭ꯔꯤꯛ ꯑꯅꯤꯒꯤ ꯇꯥꯏꯅꯕ ꯇꯣꯔꯕꯨꯡ ꯑꯦꯔꯤꯌꯥꯗ ꯐꯤꯃꯨ ꯁꯦꯠꯄ ꯃꯤ ꯀꯌꯥ ꯆꯨ ꯊꯥꯕ ꯐꯥꯔꯝ ꯑꯃ ꯐꯥꯎꯗꯨꯅ ꯆꯪꯁꯤꯜꯂꯛꯄ ꯃꯌꯦꯛ ꯁꯦꯡꯅ ꯎꯔꯤ꯫ ꯃꯈꯣꯏ ꯑꯗꯨ ꯑꯃꯠꯇ ꯑꯣꯏꯕ ꯃꯆꯨ ꯆꯞ ꯃꯥꯟꯅꯕ ꯐꯤꯔꯣꯜ ꯁꯦꯠꯂꯤ꯫ ꯃꯈꯣꯏ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯃꯐꯝꯁꯤꯡꯗꯒꯤ ꯇꯞꯅ ꯇꯞꯅ ꯆꯪꯁꯤꯜꯂꯛꯇꯨꯅ ꯇꯣꯔꯕꯨꯡ ꯒꯣꯕꯤꯟꯗꯄꯨꯔ ꯇꯝꯅ ꯂꯧꯕꯨꯛ ꯐꯥꯎꯗꯨꯅ ꯆꯪꯁꯤꯜꯂꯛꯄ ꯚꯤꯗꯤꯑꯣ ꯐꯨꯇꯦꯖ ꯑꯗꯨꯗ ꯃꯌꯦꯛ ꯁꯦꯡꯅ ꯎꯕ ꯐꯪꯂꯤ꯫ ꯃꯈꯣꯏꯅ ꯆꯨꯔꯆꯥꯟꯄꯨꯔꯒꯤ ꯃꯐꯝꯁꯤꯡꯗꯒꯤ ꯂꯥꯟꯁꯤꯜꯂꯛꯂꯒ ꯕꯤꯁꯅꯨꯄꯨꯔ ꯗꯤꯁꯇ꯭ꯔꯤꯛꯀꯤ ꯇꯝꯅ ꯆꯪꯁꯤꯜꯂꯛꯄ ꯗ꯭ꯔꯣꯟꯅ ꯅꯝꯕ ꯚꯤꯗꯤꯑꯣ ꯐꯨꯇꯦꯖ ꯑꯗꯨꯗ ꯎꯕ ꯐꯪꯂꯤ ꯍꯥꯏꯅꯁꯨ ꯄꯥꯎꯒꯤ ꯂꯤꯈꯨꯟ ꯑꯁꯤꯅ ꯍꯥꯏꯔꯤ꯫ ꯄꯟꯕ ꯌꯥꯏ, ꯃꯦ 3ꯗꯒꯤ ꯍꯧꯗꯨꯅ ꯑꯁꯨꯝꯅ ꯁꯤꯟꯕ ꯇ꯭ꯔꯥꯏꯕꯦꯜ ꯁꯣꯂꯤꯗꯥꯔꯤꯇꯤ ꯃꯥꯔꯆꯇꯒꯤ ꯍꯧꯗꯨꯅ ITLFꯀꯤ ꯚꯣꯂꯟꯇꯤꯌꯔꯁꯤꯡꯁꯨ ꯑꯃꯨꯕ ꯃꯆꯨꯒꯤ ꯇꯤ-ꯁꯥꯔꯠ ꯂꯤꯠꯇꯨꯅ ꯉꯁꯤ ꯐꯥꯎꯕ ꯈꯣꯡꯖꯪ ꯀꯌꯥ ꯆꯪꯁꯤꯜꯂꯛꯈꯤ꯫ ꯚꯣꯂꯟꯇꯤꯌꯔꯁꯤꯡ ꯑꯁꯤꯅ ꯗꯦꯜꯂꯤ ꯑꯃꯁꯨꯡ ꯑꯇꯩ ꯃꯐꯝꯁꯤꯡꯗ ꯄ꯭ꯔꯣꯇꯦꯁ ꯇꯧꯕ ꯈꯨꯗꯤꯡꯃꯛꯇꯁꯨ ꯃꯔꯨꯑꯣꯏꯅ ꯇꯤ-ꯁꯥꯔꯠ ꯑꯃꯨꯕ ꯃꯆꯨ ꯉꯥꯛꯇ ꯂꯤꯠꯂꯤ꯫ ꯐꯤꯃꯨ ꯁꯦꯠꯄꯁꯤꯡ ꯑꯁꯤ ꯆꯪꯁꯤꯜꯂꯛꯈ꯭ꯔꯕ ꯃꯇꯨꯡꯗ ꯍꯧꯈꯤꯕ ꯅꯤꯡꯊꯧꯀꯥꯕ ꯅꯨꯃꯤꯠꯇ ꯃꯅꯤꯄꯨꯔꯒꯤ ꯒꯣꯚꯔꯅꯔꯅ ꯆꯨꯔꯆꯥꯟꯄꯨꯔꯗꯒꯤ ꯍꯜꯂꯛꯄꯗ ꯒꯣꯕꯤꯟꯄꯨꯔ ꯍꯦꯛ ꯂꯥꯟꯊꯣꯔꯛꯄꯒ ꯈꯨꯠꯂꯥꯏ ꯄꯥꯏꯕ ꯀꯨꯀꯤ ꯅꯍꯥꯁꯤꯡꯅ ꯒꯣꯕꯤꯟꯄꯨꯔꯗ ꯕꯪꯀꯔ ꯁꯥꯖꯤꯜꯂꯛꯄꯗꯒꯤ VDFꯀ ꯅꯣꯡꯃꯩ ꯀꯥꯞꯅꯕꯅꯤ꯫ ꯊꯧꯗꯣꯛꯇꯨꯗ ꯐꯤꯃꯨ ꯁꯦꯠꯄ ꯀꯨꯀꯤ ꯂꯥꯜꯍꯧꯕ ꯁꯤꯔꯒ ꯑꯅꯤꯅ ꯑꯁꯣꯛ ꯑꯄꯟ ꯅꯪꯈꯤꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯏꯝꯐꯥꯜ ꯃꯌꯣꯜꯗ ꯃꯇꯝ ꯀꯨꯏꯅ ꯑꯃꯣꯠ ꯑꯀꯥꯏ ꯄꯩꯁꯤꯟꯗꯨꯅ ꯊꯝꯕꯗꯒꯤ ꯈꯨꯗꯣꯡꯆꯥꯗꯕ ꯀꯌꯥ ꯃꯥꯌꯣꯛꯅꯔꯤ꯫ ꯏꯝꯐꯥꯜ ꯃꯌꯣꯜꯒꯤ ꯅꯥꯒꯥꯃꯄꯥꯜ ꯂꯝꯕꯤ ꯄꯔꯤꯡ ꯑꯃꯁꯨꯡ ꯐ꯭ꯂꯥꯏꯑꯣꯚꯔ ꯕ꯭ꯔꯤꯖ ꯃꯈꯥꯗ ꯃꯇꯝ ꯁꯥꯡꯅ ꯑꯃꯣꯠ ꯑꯀꯥꯏ ꯄꯩꯁꯤꯟꯗꯨꯅ ꯊꯝꯕꯗꯒꯤ ꯑꯀꯣꯏꯕꯗ ꯂꯩꯕ ꯃꯤꯌꯥꯝ ꯑꯃꯗꯤ ꯅꯥꯛ ꯌꯦꯠꯀꯤ ꯂꯝꯕꯤꯗ ꯆꯠꯊꯣꯛ ꯆꯠꯁꯤꯟ ꯇꯧꯔꯤꯕꯁꯤꯡꯗ ꯆꯥꯎꯅ ꯈꯨꯗꯣꯡꯆꯥꯗꯕ ꯃꯥꯌꯣꯛꯅꯕꯗ ꯅꯠꯇꯅ ꯃꯤꯑꯣꯏꯕꯒꯤ ꯍꯛꯆꯥꯡ ꯁꯣꯛꯅꯤꯡꯉꯥꯏꯁꯨ ꯑꯣꯏꯔꯦ꯫ IMC Imphal municipal ꯀꯣꯔꯄꯣꯔꯦꯁꯟꯅ ꯀꯣꯟꯕ ꯃꯐꯝꯁꯤꯡꯗ NGOꯁꯤꯡꯅ ꯑꯃꯣꯠ ꯑꯀꯥꯏ ꯐꯠꯇ ꯍꯥꯎꯗꯤ ꯂꯧꯈꯠꯄꯒꯤ ꯊꯕꯛ ꯇꯧꯒꯅꯤ꯫ ꯑꯗꯨꯒ ꯀꯩꯊꯦꯜꯒꯤ ꯀꯃꯔꯁꯤꯌꯦꯜ ꯑꯦꯔꯤꯌꯥꯗꯒꯤ ꯊꯣꯛꯂꯛꯄ ꯑꯃꯣꯠ ꯑꯀꯥꯏ ꯐꯠꯇ ꯍꯥꯎꯗꯤ ꯑꯁꯤꯅ IMCꯅ ꯃꯄꯨꯡ ꯑꯣꯏꯕ ꯊꯧꯗꯥꯡ ꯂꯧꯗꯨꯅ ꯈꯣꯝꯒꯠꯂꯤ꯫ ꯍꯟꯗꯛ ꯊꯣꯛꯂꯤꯕ ꯀꯥꯡꯂꯨꯞꯀꯤ ꯏꯔꯥꯡꯅ ꯃꯔꯝ ꯑꯣꯏꯔꯒ ꯂꯩꯀꯥꯏ ꯂꯩꯀꯥꯏꯗ NGOꯁꯤꯡꯅ ꯑꯃꯣꯠ ꯑꯀꯥꯏ ꯈꯣꯝꯒꯠꯄꯒꯤ ꯊꯕꯛꯁꯨ ꯂꯦꯞꯂꯤ꯫ IMCꯅꯁꯨ ꯈ꯭ꯋꯥꯏꯔꯝꯕꯟ ꯅꯨꯄꯤ ꯀꯩꯊꯦꯜꯗ ꯄꯩꯁꯤꯟꯗꯨꯅ ꯊꯝꯂꯤꯕ ꯑꯃꯣꯠ ꯑꯀꯥꯏꯁꯤꯡ ꯂꯧꯊꯣꯛꯄꯒꯤ ꯊꯕꯛ ꯄꯥꯏꯈꯠꯇ꯭ꯔꯤ ꯑꯃꯁꯨꯡ ꯈꯣꯝꯖꯤꯜꯂꯒ ꯃꯐꯝ ꯃꯐꯝꯗ ꯄꯩꯁꯤꯟꯗꯨꯅ ꯊꯝꯕꯒꯤ ꯊꯧꯁꯤꯜ ꯈꯔꯗꯤ ꯃꯃꯤꯡꯇꯒꯤ ꯑꯣꯏꯅ ꯇꯧꯕ ꯎꯏ꯫ ꯑꯃꯣꯠꯄ ꯂꯧꯊꯣꯛꯄꯒꯤ ꯊꯕꯛ ꯂꯦꯞꯈꯤꯕ ꯊꯥ ꯍꯦꯟꯖꯤꯜꯂꯛꯂꯦ꯫ ꯊꯧꯑꯣꯡ ꯑꯁꯤꯅ ꯏꯝꯐꯥꯜ ꯃꯌꯣꯜꯗ ꯃꯇꯝ ꯀꯨꯏꯅ ꯑꯃꯣꯠ ꯑꯀꯥꯏ ꯄꯩꯁꯤꯟꯗꯨꯅ ꯊꯝꯕꯗꯒꯤ ꯃꯤꯌꯥꯝꯅ ꯈꯨꯗꯣꯡꯆꯥꯗꯕ ꯃꯥꯌꯣꯛꯅꯔꯦ ꯑꯃꯁꯨꯡ ꯍꯛꯆꯥꯡ ꯁꯣꯛꯅꯤꯡꯉꯥꯏꯁꯨ ꯑꯣꯏꯔꯦ꯫ ꯈ꯭ꯋꯥꯏꯔꯝꯕꯟ ꯀꯩꯊꯦꯜ ꯑꯃꯁꯨꯡ ꯑꯀꯣꯏꯕꯗ ꯂꯩꯕ ꯕꯤꯖꯤꯅꯦꯁ ꯁꯦꯛꯇꯔꯁꯤꯡ ꯅꯨꯃꯤꯠ 3ꯅꯤ ꯁꯤꯟꯊꯥ ꯂꯦꯞꯄꯒꯤ ꯈꯣꯡꯖꯪ ꯆꯪꯁꯤꯜꯂꯤꯉꯩ ꯃꯅꯨꯡꯗꯁꯨ ꯑꯃꯣꯠ ꯑꯀꯥꯏ ꯐꯠꯇ ꯍꯥꯎꯗꯤ ꯍꯨꯟꯗꯣꯔꯛꯄ ꯂꯦꯞꯇꯦ꯫ ꯅꯣꯡꯃ ꯅꯣꯡꯃꯒꯤ ꯑꯃꯣꯠ ꯑꯀꯥꯏ ꯐꯠꯇ ꯍꯥꯎꯗꯤꯁꯤꯡꯗꯤ ꯄꯥꯏꯈꯠꯄꯒꯤ ꯆꯥꯡ ꯍꯦꯟꯒꯠꯂꯛꯂꯤ ꯑꯃꯁꯨꯡ ꯂꯝꯗꯦꯡꯒꯤ ꯁꯣꯂꯤꯗ ꯋꯦꯁ ꯃꯦꯅꯦꯖꯃꯦꯟꯠ ꯄ꯭ꯂꯥꯟꯗ ꯄꯨꯒꯗꯧꯕꯗꯨ ꯑꯊꯤꯡꯕ ꯂꯩꯕꯅ ꯍꯦꯟꯗꯣꯛꯄ ꯉꯝꯗꯅ ꯂꯩꯔꯤ꯫ ꯃꯁꯤꯅ ꯑꯀꯣꯏꯕꯗ ꯂꯩꯕ ꯃꯤꯌꯥꯝ ꯑꯃꯁꯨꯡ ꯅꯥꯛ ꯌꯦꯠꯀꯤ ꯂꯝꯕꯤꯗ ꯆꯠꯊꯣꯛ ꯆꯠꯁꯤꯟ ꯇꯧꯔꯤꯕꯁꯤꯡꯗ ꯆꯥꯎꯅ ꯈꯨꯗꯣꯡꯆꯥꯗꯕ ꯃꯥꯌꯣꯛꯅꯔꯤ꯫ ꯅꯨꯡꯁꯥꯒ ꯁꯥꯔꯕꯗꯤ ꯃꯅꯝ ꯅꯝꯊꯤꯕ ꯍꯦꯟꯒꯠꯂꯤ ꯑꯃꯁꯨꯡ ꯅꯨꯃꯤꯠ ꯀꯌꯥꯅꯤ ꯑꯃꯣꯠꯄ ꯄꯩꯁꯤꯟꯗꯨꯅ ꯊꯝꯖꯤꯟꯕꯁꯤꯅ ꯂꯥꯏꯅꯥ ꯀꯌꯥꯒꯤ ꯃꯍꯤꯛ ꯄꯨꯕ ꯃꯥꯟꯕ ꯎꯆꯤ ꯌꯥꯝꯅ ꯆꯦꯟꯕ ꯎꯔꯦ꯫ ꯍꯌꯤꯡꯅ ꯆꯌꯣꯝ ꯆꯌꯣꯝ ꯁꯥꯅ ꯇꯣꯡꯂꯦ꯫ ꯃꯤꯠꯅ ꯎꯕ ꯉꯝꯗꯕ ꯃꯍꯤꯛ ꯀꯌꯥꯁꯨ ꯂꯩꯕ ꯍꯦꯟꯒꯠꯂꯝꯂꯒꯅꯤ꯫ ꯃꯁꯤꯅ ꯚꯦꯛꯇꯔ ꯕꯣꯔꯟ ꯗꯤꯖꯤꯖ ꯊꯣꯛꯂꯛꯂꯣꯏ ꯍꯥꯏꯅꯤꯡꯉꯥꯏ ꯂꯩꯇꯦ꯫ ꯃꯤꯑꯣꯏꯕꯗ ꯅꯠꯇꯅ ꯁꯥ ꯁꯟꯗꯁꯨ ꯑꯅꯥꯕ ꯌꯧꯔꯛꯂꯒꯅꯤ꯫ ꯃꯁꯥ ꯃꯁꯥꯒꯤ ꯌꯨꯝꯗꯒꯤ ꯍꯦꯟꯗꯣꯔꯛꯄ ꯑꯃꯁꯨꯡ ꯂꯪꯊꯣꯔꯛꯄ ꯄ꯭ꯂꯥꯁꯇꯤꯛꯀꯤ ꯑꯔꯦꯝꯈꯥꯛꯁꯤꯡꯅ ꯃꯐꯝ ꯁꯤꯟ ꯊꯨꯡꯅ ꯆꯥꯏꯊꯣꯔꯛꯄꯗꯒꯤ ꯑꯏꯪ ꯑꯁꯥꯒꯤ ꯈꯜ ꯀꯥꯏꯍꯟꯕꯒꯤ ꯃꯆꯥꯛ ꯑꯃꯅꯤ꯫ ꯌꯥꯝꯂꯕ ꯄ꯭ꯂꯥꯁꯇꯤꯛꯀꯤ ꯄꯣꯠꯂꯝꯁꯤꯡꯅ ꯈꯣꯡꯕꯥꯟ, ꯇꯨꯔꯦꯜ, ꯄꯥꯠ ꯀꯌꯥ ꯐꯨꯜꯍꯟꯗꯨꯅ ꯑꯀꯥꯏꯕ ꯄꯤꯔꯤ꯫ ꯃꯤꯑꯣꯏꯕꯅ ꯃꯐꯝ ꯆꯥꯗꯅ ꯂꯪꯊꯣꯔꯛꯄ ꯄ꯭ꯂꯥꯁꯇꯤꯛꯀꯤ ꯄꯣꯠꯂꯝꯁꯤꯡ ꯆꯥꯔꯨꯕꯗꯒꯤ ꯉꯁꯤꯗꯤ ꯃꯔꯨ ꯑꯣꯏꯅ ꯁꯟ, ꯁꯒꯣꯜ ꯑꯃꯁꯨꯡ ꯍꯨꯏꯅꯆꯤꯡꯕ ꯀꯌꯥ ꯅꯥꯍꯜꯂꯤ ꯑꯃꯁꯨꯡ ꯁꯤꯍꯜꯂꯤ꯫ ꯄ꯭ꯂꯥꯁꯇꯤꯛꯅ ꯍꯛꯊꯦꯡꯅꯅ ꯂꯦꯟ ꯄꯣꯂꯨꯁꯟ ꯊꯣꯛꯍꯟꯕꯒ ꯂꯣꯏꯅꯅ ꯋꯥꯇꯔ ꯄꯣꯂꯨꯁꯟ ꯊꯣꯛꯍꯟꯗꯨꯅ ꯃꯇꯨꯡ ꯇꯥꯕꯗ ꯑꯦꯌꯔ ꯄꯣꯂꯨꯁꯟ ꯊꯣꯛꯍꯜꯂꯤ꯫ ꯂꯩꯕꯥꯛ ꯂꯩꯍꯥꯎ ꯃꯥꯡꯕꯗꯒꯤ ꯄꯣꯠꯊꯣꯛ ꯆꯥꯊꯣꯛ ꯍꯟꯊꯍꯟꯗꯨꯅ ꯃꯤꯑꯣꯏꯕ ꯈꯨꯟꯅꯥꯏꯗ ꯆꯤꯟꯖꯥꯛꯀꯤ ꯑꯋꯥꯠꯄ ꯃꯐꯝ ꯄꯨꯝꯕꯗ ꯂꯦꯞꯍꯜꯂꯛꯄ ꯌꯥꯔꯤ꯫ ꯃꯤꯑꯣꯏꯕꯅ ꯃꯐꯝ ꯆꯥꯗꯅ ꯂꯝꯕꯤ ꯁꯣꯔꯣꯛ, ꯇꯨꯔꯦꯜ ꯑꯃꯁꯨꯡ ꯈꯣꯡꯕꯥꯟꯗ ꯄꯣꯠꯂꯝ ꯃꯈꯜ ꯀꯌꯥꯒꯤ ꯄ꯭ꯂꯥꯁꯇꯤꯛ ꯑꯔꯦꯝ ꯑꯈꯥꯛꯅ ꯁꯤꯟ ꯊꯨꯡꯅ ꯆꯥꯏꯊꯣꯔꯛꯄꯅ ꯄꯥꯠꯇ ꯌꯧꯈ꯭ꯔꯒ ꯉꯥꯁꯤꯡ ꯁꯤꯍꯟꯕꯗ ꯅꯠꯇꯅ ꯁꯥꯁꯤꯡꯕꯨ ꯄꯣꯂꯨꯁꯟ ꯊꯣꯛꯍꯟꯗꯨꯅ ꯑꯋꯥꯕ ꯃꯥꯌꯣꯛꯅꯍꯜꯂꯒꯅꯤ꯫ ꯏꯝꯐꯥꯜ ꯃꯌꯣꯜꯒꯤ ꯐ꯭ꯂꯥꯏꯑꯣꯚꯔ ꯕ꯭ꯔꯤꯖꯀꯤ ꯃꯈꯥꯗ ꯄꯩꯁꯤꯟꯗꯨꯅ ꯊꯝꯂꯤꯕ ꯄ꯭ꯂꯥꯁꯇꯤꯛꯅ ꯅꯝꯅ ꯌꯥꯎꯕ ꯑꯃꯣꯠ ꯑꯀꯥꯏꯁꯤꯡ ꯃꯩ ꯊꯥꯗꯣꯛꯂꯝꯕ ꯌꯥꯎꯔꯤ꯫ ꯃꯁꯤꯅ ꯑꯍꯣꯏꯅ ꯑꯗꯨꯝ ꯁꯥꯊꯤꯅ ꯅꯨꯡꯁꯤꯠꯇ ꯄꯣꯂꯨꯁꯟ ꯊꯣꯛꯍꯟꯗꯨꯅ ꯆꯥꯎꯅ ꯍꯛꯁꯦꯜꯗ ꯑꯀꯥꯏꯕ ꯄꯤꯔꯤ꯫ ꯄ꯭ꯂꯥꯁꯇꯤꯛꯀꯤ ꯄꯣꯠꯂꯝ ꯄꯨꯝꯅꯃꯛ ꯏꯟꯚꯥꯏꯔꯟꯃꯦꯟꯠ ꯁꯥꯊꯤꯅ ꯑꯀꯥꯏꯕ ꯄꯤꯕ ꯄꯣꯠꯁꯛꯅꯤ ꯈꯪꯅ ꯈꯪꯅ ꯃꯇꯝ ꯆꯥꯅ ꯂꯧꯊꯣꯛꯅꯕꯒꯤ ꯊꯧꯁꯤꯜ ꯃꯔꯤ ꯂꯩꯅꯕꯁꯤꯡꯅ ꯄꯥꯏꯈꯠꯄꯤꯗꯕꯒꯤ ꯐꯤꯕꯝꯁꯤꯅ ꯑꯀꯣꯏꯕꯗ ꯂꯩꯔꯤꯕ ꯃꯤꯌꯥꯝ ꯑꯃꯁꯨꯡ ꯀꯩꯊꯦꯜ ꯀꯥꯔꯛꯄ ꯃꯤ ꯀꯌꯥꯗ ꯃꯤꯄꯥꯏꯕ ꯄꯣꯛꯅꯔꯦ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯨꯀꯤ ꯃꯤꯂꯤꯇꯦꯟꯠꯁꯤꯡ ꯊꯦꯡꯅꯕ ꯃꯇꯝ ꯑꯣꯏꯔꯦ, ꯂꯣꯀꯦꯁꯣꯔ꯫ ꯃꯅꯤꯄꯨꯔꯗ ꯂꯩꯔꯤꯕ ꯃꯩꯇꯩꯁꯤꯡꯅ ꯑꯃꯠꯇ ꯑꯣꯏꯅ ꯄꯨꯟꯁꯤꯜꯂꯒ ꯁ꯭ꯇ꯭ꯔꯦꯇꯦꯖꯤ ꯑꯃ ꯌꯥꯠꯂꯒ ꯀꯃꯥꯟ ꯑꯃꯒꯤ ꯃꯈꯥꯗ ꯈꯨꯠꯂꯥꯏ ꯃꯇꯤꯛ ꯆꯥꯅ ꯄꯥꯏꯕ ꯀꯨꯀꯤ ꯈꯨꯠꯂꯥꯏ ꯄꯥꯏꯕ ꯄꯤꯄꯜꯁ ꯗꯤꯐꯦꯟꯁ ꯐꯣꯔꯁ, PDFꯁꯤꯡꯕꯨ ꯊꯦꯡꯅꯕ ꯃꯇꯝ ꯑꯣꯏꯔꯦ ꯍꯥꯏꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯊꯣꯛꯆꯣꯝ ꯂꯣꯀꯦꯁꯣꯅ ꯐꯣꯡꯗꯣꯛꯈ꯭ꯔꯦ꯫ ꯉꯔꯥꯡ ꯑꯍꯤꯡ ꯅꯣꯡꯌꯥꯏꯗ ꯅꯣꯡꯁꯨꯝ ꯈꯥꯃꯦꯟꯂꯣꯛ ꯑꯦꯔꯤꯌꯥꯗ ꯊꯣꯛꯈꯤꯕ ꯂꯥꯏꯕꯛ ꯊꯤꯕ ꯊꯧꯗꯣꯛ ꯑꯃꯗ ꯈꯨꯠꯂꯥꯏ ꯃꯇꯤꯛ ꯆꯥꯅ ꯄꯥꯏꯕ ꯀꯨꯀꯤ ꯂꯥꯜꯍꯧꯕꯁꯤꯡꯅ ꯃꯩꯇꯩꯁꯤꯡꯒꯤ ꯈꯨꯜ ꯉꯥꯛꯇꯨꯅ ꯂꯩꯔꯤꯕ ꯈꯨꯟꯖꯥꯁꯤꯡꯅ ꯄꯣꯊꯥꯗꯨꯅ ꯆꯥꯛ ꯆꯥꯅꯕꯒꯤ ꯊꯧꯔꯥꯡ ꯇꯧꯔꯤꯉꯩꯗ ꯕꯣꯝ ꯀꯥꯎꯁꯤꯜꯂꯛꯄ, ꯂꯪꯁꯤꯜꯂꯛꯄ ꯑꯃꯁꯨꯡ ꯅꯣꯡꯃꯩ ꯀꯥꯞꯁꯤꯜꯂꯛꯄꯒꯤ ꯂꯩꯈꯤꯗ꯭ꯔꯕ ꯃꯩꯇꯩ ꯈꯨꯟꯖꯥ ꯀꯌꯥꯒꯤ ꯍꯛꯆꯥꯡ ꯀꯌꯥ ꯉꯁꯤ ꯄꯣꯔꯣꯝꯄꯥꯠꯇ ꯂꯩꯕ ꯖꯦꯅꯤꯝꯁꯀꯤ ꯃꯣꯔꯒꯇ ꯄꯨꯈꯠꯂꯛꯇꯨꯅ ꯄꯣꯁꯠꯃꯣꯔꯇꯦꯝ ꯑꯦꯛꯖꯥꯃꯤꯅꯦꯁꯟ ꯇꯧꯈꯤ꯫ ꯃꯐꯝꯗꯨꯗ ꯂꯥꯛꯈꯤꯕ MLA ꯊꯣꯛꯆꯣꯝ ꯂꯣꯀꯦꯁꯣꯅ ꯍꯥꯏ, ꯃꯩꯍꯧꯔꯣꯜꯗꯒꯤ ꯍꯧꯅ ꯃꯅꯤꯄꯨꯔꯗ ꯅꯨꯡꯁꯤ ꯆꯥꯟꯅꯅ ꯈꯨꯟꯗꯥꯃꯤꯟꯅꯗꯨꯅ ꯂꯩꯃꯤꯟꯅꯔꯛꯂꯕ ꯆꯤꯡꯃꯤ ꯇꯝꯃꯤ ꯀꯌꯥꯅ ꯁꯦꯝꯕ ꯃꯅꯤꯄꯨꯔꯗ ꯃ꯭ꯌꯥꯟꯃꯥꯔꯗꯒꯤ ꯂꯣꯟꯅ ꯆꯪꯁꯤꯜꯂꯛꯄ ꯈꯨꯠꯂꯥꯏ ꯃꯇꯤꯛ ꯆꯥꯅ ꯄꯥꯏꯕ ꯆꯤꯟ ꯗꯤꯐꯦꯟꯁ ꯐꯣꯔꯁꯀꯤ ꯃꯤꯂꯤꯇꯦꯟꯠꯁꯤꯡ ꯑꯃꯗꯤ ꯁꯁꯄꯦꯟꯁꯟ ꯑꯣꯐ ꯑꯣꯄꯔꯦꯁꯟ ꯁꯨꯗ ꯂꯩꯔꯤꯕ ꯀꯨꯀꯤ ꯈꯨꯠꯂꯥꯏ ꯄꯥꯏꯕꯁꯤꯡꯒ ꯂꯧꯇꯨꯅꯔꯒ ꯃꯩꯇꯩꯁꯤꯡꯒꯤ ꯌꯨꯝ ꯃꯩ ꯊꯥꯕ, ꯅꯣꯡꯃꯩ ꯀꯥꯞꯁꯤꯟꯗꯨꯅ ꯃꯤꯍꯥꯠ ꯃꯤꯄꯨꯟ ꯀꯌꯥ ꯆꯠꯊꯔꯛꯄꯒꯤ ꯊꯧꯑꯣꯡ ꯍꯧꯖꯤꯛ ꯐꯥꯎꯕ ꯂꯦꯞꯄ ꯂꯩꯇꯦ꯫ ꯅꯨꯃꯤꯠ 40ꯅꯤ ꯍꯦꯜꯂꯕ ꯐꯥꯎꯕꯗ ꯂꯝꯗꯝ ꯑꯁꯤꯗ ꯆꯠꯊꯔꯤꯕ ꯏꯔꯥꯡ ꯑꯁꯤꯕꯨ ꯏꯟꯗꯤꯌꯥ ꯂꯩꯉꯥꯛꯅ ꯇꯨꯃꯤꯟꯅ ꯌꯦꯡꯗꯨꯅ ꯂꯩꯔꯤ ꯍꯥꯏꯅ ꯄꯜꯂꯗꯨꯅ, ꯍꯧꯖꯤꯛ ꯊꯣꯛꯂꯤꯕ ꯏꯔꯥꯡ ꯑꯁꯤ ꯂꯥꯛꯁꯤꯟꯕ ꯑꯁꯤ ꯏꯟꯗꯤꯌꯥ ꯂꯩꯉꯥꯛꯅ ꯌꯥꯝꯅ ꯂꯥꯏꯅ ꯑꯀꯛꯅꯕ ꯃꯇꯝ ꯑꯃꯗ ꯉꯝꯕ ꯊꯕꯛꯅꯤ ꯍꯥꯏꯈꯤ꯫ ꯆꯍꯤ ꯂꯤꯁꯤꯡ ꯀꯌꯥꯒꯤ ꯏꯇꯤꯍꯥꯁ ꯂꯩꯖꯔꯛꯂꯕ ꯃꯅꯤꯡꯇꯝꯕ ꯂꯩꯕꯥꯛ ꯑꯃ ꯑꯣꯏꯅ ꯂꯩꯔꯛꯈꯤꯕ ꯃꯅꯤꯄꯨꯔꯒꯤ ꯍꯤꯁꯇꯣꯔꯤ ꯏꯟꯗꯤꯌꯥ ꯂꯩꯉꯥꯛꯅ ꯃꯁꯛ ꯈꯪꯕꯤꯕꯒ ꯂꯣꯏꯅꯅ ꯏꯀꯥꯏ ꯈꯨꯝꯅꯒꯗꯕꯅꯤ꯫ ꯇꯧꯔꯤꯕ ꯃꯑꯣꯡ ꯑꯁꯤ ꯃꯩꯇꯩꯁꯤꯡ ꯁꯤꯖꯔꯁꯅꯨ ꯍꯥꯏꯕꯒꯤ ꯆꯞ ꯃꯥꯟꯅꯩ ꯑꯃꯗꯤ ꯏꯟꯗꯤꯌꯥꯒꯤ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔꯅ ꯑꯀꯟꯕ ꯃꯤꯠꯌꯦꯡ ꯆꯪꯂꯝꯂꯕꯗꯤ ꯃꯇꯝ ꯆꯥꯅ ꯏꯔꯥꯡ ꯑꯁꯤ ꯅꯦꯝꯊꯍꯟꯕ ꯉꯝꯂꯝꯒꯗꯕꯅꯤ ꯍꯥꯏꯕ ꯋꯥꯐꯝ ꯊꯝꯈꯤ꯫ MLAꯅ ꯍꯥꯏ, ꯈꯨꯟ ꯉꯥꯛꯄ ꯃꯩꯇꯩ ꯈꯨꯟꯖꯥ ꯀꯌꯥ ꯀꯨꯀꯤ ꯈꯨꯠꯂꯥꯏ ꯄꯥꯏꯕꯁꯤꯡꯅ ꯅꯣꯡꯃꯩꯅ ꯀꯥꯞꯄ, ꯕꯣꯝ ꯂꯪꯁꯤꯟꯕ, ꯊꯥꯡꯅ ꯃꯇꯠ ꯃꯇꯠ ꯂꯦꯟꯗꯨꯅ ꯍꯥꯠꯄꯅꯆꯤꯡꯕ ꯀꯌꯥ ꯆꯠꯊꯔꯛꯄ ꯑꯁꯤ ꯏꯟꯗꯤꯌꯥꯒꯤ ꯁꯦꯀꯨꯔꯤꯇꯤ ꯐꯣꯔꯁꯁꯤꯡꯅ ꯇꯨꯃꯤꯟꯅ ꯌꯦꯡꯗꯨꯅ ꯂꯩꯔꯤ꯫ ꯂꯣꯡꯒ꯭ꯔꯤ ꯁꯦꯠꯄ ꯃ꯭ꯌꯥꯟꯃꯥꯔꯗꯒꯤ ꯂꯥꯛꯄ ꯀꯌꯥ ꯉꯔꯥꯡꯒꯤ ꯃꯩꯇꯩ ꯈꯨꯟꯖꯥꯁꯤꯡꯅ ꯑꯦꯇꯦꯛ ꯇꯧꯕ ꯑꯗꯨ ꯌꯥꯎꯔꯤ ꯍꯥꯏꯅ ꯄꯜꯂꯗꯨꯅ ꯃꯅꯤꯄꯨꯔꯗ ꯂꯩꯕ ꯃꯩꯇꯩ ꯖꯥꯇꯤꯁꯤꯡ ꯄꯨꯟꯅ ꯁ꯭ꯇ꯭ꯔꯦꯇꯦꯖꯤ ꯑꯃ ꯌꯥꯠꯂꯒ ꯀꯃꯥꯟ ꯑꯃꯒꯤ ꯃꯈꯥꯗ ꯀꯨꯀꯤ ꯃꯤꯂꯤꯇꯦꯟꯠꯁꯤꯡ ꯊꯦꯡꯅꯕ ꯃꯇꯝ ꯑꯣꯏꯔꯦ ꯍꯥꯏꯈꯤ꯫ ꯁꯨꯗ ꯂꯩꯕ ꯀꯨꯀꯤ ꯈꯨꯠꯂꯥꯏ ꯄꯥꯏꯕꯁꯤꯡ ꯑꯃꯁꯨꯡ ꯃ꯭ꯌꯥꯟꯃꯥꯔꯗ ꯂꯩꯕ ꯌꯥꯗꯕꯗꯒꯤ ꯃꯅꯤꯄꯨꯔꯗ ꯂꯣꯟꯅ ꯆꯪꯁꯤꯜꯂꯛꯂꯤꯕ ꯆꯤꯟ ꯗꯤꯐꯦꯟꯁ ꯐꯣꯔꯁꯅꯆꯤꯡꯕ ꯂꯣꯡꯒ꯭ꯔꯤ ꯁꯦꯠꯄ ꯃꯅꯤꯄꯨꯔꯤ ꯂꯣꯟ ꯈꯪꯗꯕ ꯀꯨꯀꯤ ꯈꯨꯠꯂꯥꯏ ꯄꯥꯏꯕꯁꯤꯡꯅ ꯍꯤꯡꯁꯥꯒꯤ ꯊꯧꯑꯣꯡ ꯀꯌꯥ ꯆꯠꯊꯔꯛꯇꯨꯅ ꯃꯅꯤꯄꯨꯔꯒꯤ ꯑꯄꯨꯟꯕꯒꯤ ꯁꯛꯇꯝ ꯑꯃꯁꯨꯡ ꯉꯝꯈꯩꯗ ꯁꯤꯡꯅꯔꯛꯂꯕ ꯑꯁꯤ ꯐꯥꯎꯕ ꯏꯟꯗꯤꯌꯥ ꯂꯩꯉꯥꯛꯅ ꯇꯨꯃꯤꯟꯅ ꯈꯥꯡꯁꯤꯟꯅꯗꯅ ꯂꯥꯏꯕꯛ ꯊꯤꯕꯅꯤ꯫ ꯏꯟꯗꯤꯌꯥ ꯂꯩꯉꯥꯛꯅ ꯃꯈꯣꯏꯗ ꯅꯣꯟꯖꯕꯒꯤ ꯃꯑꯣꯡ ꯂꯩꯔꯦ ꯍꯥꯏꯕ ꯋꯥꯐꯝꯁꯨ ꯂꯣꯀꯦꯁꯣꯔꯅ ꯊꯝꯈꯤ꯫ ꯃꯍꯥꯛꯅ ꯍꯥꯏ, ꯍꯧꯖꯤꯛ ꯐꯥꯎꯕꯗ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔꯅ ꯇꯨꯃꯤꯟꯅ ꯂꯩꯁꯤꯟꯈ꯭ꯔꯦ ꯑꯃꯗꯤ ꯃꯅꯤꯄꯨꯔꯗ ꯃꯁꯤꯡ ꯌꯥꯝꯂꯕ ꯁꯦꯟꯇ꯭ꯔꯦꯜ ꯄꯦꯔꯥꯃꯤꯂꯤꯇꯔꯤ ꯐꯣꯔꯁ ꯀꯌꯥ ꯂꯩꯕꯒꯤ ꯀꯥꯟꯅꯗ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔꯅ ꯑꯊꯨꯕ ꯅꯨꯃꯤꯠ ꯅꯤꯅꯤ ꯍꯨꯝꯅꯤꯒꯤ ꯃꯅꯨꯡꯗ ꯃꯅꯤꯄꯨꯔꯗ ꯂꯥꯛꯂꯒ ꯍꯧꯖꯤꯛ ꯊꯣꯛꯂꯤꯕ ꯏꯔꯥꯡ ꯑꯁꯤ ꯀꯟꯇ꯭ꯔꯣꯜ ꯇꯧꯅꯕ ꯍꯣꯠꯅꯕꯤꯌꯨ ꯑꯃꯗꯤ ꯀꯔꯤꯒꯨꯝꯕ ꯏꯔꯥꯡ ꯑꯁꯤ ꯅꯦꯝꯊꯅꯕ ꯍꯣꯠꯅꯗ꯭ꯔꯒꯗꯤ ꯃꯩꯇꯩ ꯖꯥꯇꯤꯁꯤꯡꯅ ꯈꯥꯡꯕ ꯉꯝꯕꯒꯤ ꯄꯥꯡꯒꯜ ꯋꯥꯡꯃꯗ ꯂꯥꯟꯈꯤꯗꯨꯅ ꯃꯅꯤꯄꯨꯔꯗ ꯃꯔꯤꯛꯇꯒꯤ ꯃꯩꯖ꯭ꯔꯥꯎꯕꯤ ꯍꯧꯔꯛꯇꯨꯅ ꯍꯦꯟꯅ ꯆꯥꯎꯕ ꯋꯥꯊꯣꯛ ꯏꯔꯥꯡ ꯊꯣꯛꯂꯛꯀꯅꯤ ꯍꯥꯏꯅ ꯂꯣꯀꯦꯁꯣꯔꯅ ꯐꯣꯡꯗꯣꯛꯈꯤ꯫ ꯃꯅꯤꯄꯨꯔꯗ ꯍꯧꯖꯤꯛ ꯑꯁꯣꯛ ꯑꯄꯟ ꯅꯪꯂꯕ ꯃꯤꯑꯣꯏ ꯀꯌꯥꯒꯤ ꯄꯨꯟꯁꯤ ꯀꯟꯅꯅꯕ ꯆꯠꯂꯤꯕ ꯑꯦꯝꯕꯨꯂꯦꯟꯁ ꯂꯥꯛꯄꯗ ꯂꯝꯕꯤ ꯊꯠꯇꯨꯅ ꯀꯤꯍꯟꯕ, ꯑꯌꯦꯠ ꯑꯄꯟ ꯄꯤꯕꯒꯤ ꯊꯕꯛ ꯂꯦꯞꯂꯁꯤ꯫ ꯑꯦꯝꯕꯨꯂꯦꯟꯁꯇ ꯑꯌꯦꯠ ꯑꯄꯟ ꯄꯤꯕꯤꯒꯅꯨ ꯍꯥꯏꯅ ꯂꯣꯀꯦꯁꯣꯔꯅ ꯐꯣꯡꯗꯣꯛꯈꯤ꯫ ꯉꯁꯤ ꯃꯍꯥꯛ ꯀꯣꯡꯒ꯭ꯔꯦꯁ ꯑꯃꯁꯨꯡ ꯋꯥꯈꯜꯂꯣꯟ ꯃꯥꯟꯅꯕ ꯄꯣꯂꯤꯇꯤꯀꯦꯜ ꯄꯥꯔꯇꯤ 10ꯅ ꯄ꯭ꯔꯥꯏꯝ ꯃꯤꯅꯤꯁꯇꯔ ꯎꯅꯅꯕꯒꯤ ꯗꯤꯜꯂꯤꯗ ꯆꯠꯀꯅꯤ ꯍꯥꯏꯅ ꯇꯧꯔꯝꯕ ꯑꯗꯨ ꯉꯔꯥꯡ ꯊꯣꯛꯂꯤꯕ ꯂꯥꯏꯕꯛ ꯊꯤꯕ ꯊꯧꯗꯣꯛ ꯑꯁꯤꯗ ꯃꯤꯆꯝ ꯄ꯭ꯔꯖꯥ ꯀꯌꯥ ꯃꯤꯁꯤ ꯃꯤꯅꯥ ꯑꯁꯣꯛ ꯑꯄꯟ ꯀꯌꯥ ꯌꯥꯎꯔꯛꯄ ꯑꯁꯤ ꯌꯦꯡꯂꯒ ꯉꯁꯤ ꯆꯠꯂꯔꯣꯏ, ꯍꯌꯦꯡ ꯑꯣꯏꯅ ꯗꯤꯜꯂꯤꯗ ꯆꯠꯂꯒꯅꯤ ꯍꯥꯏꯅ MLA ꯂꯣꯀꯦꯁꯣꯔꯅ ꯐꯣꯡꯗꯣꯛꯈꯤ꯫ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯈꯣꯡꯕꯇꯥꯕꯝ ꯏꯕꯣꯝꯆꯥ ꯃꯁꯥꯃꯛꯁꯨ ꯉꯁꯤ ꯄꯣꯔꯣꯝꯄꯥꯠꯇ ꯂꯩꯕ ꯖꯦꯅꯤꯝꯁ ꯍꯣꯁꯄꯤꯇꯥꯜꯒꯤ ꯃꯣꯔꯒꯇ ꯄꯣꯁꯃꯣꯔꯇꯦꯝ ꯇꯧꯔꯤꯕ ꯑꯗꯨꯗ ꯂꯥꯛꯇꯨꯅ ꯌꯦꯡꯁꯤꯟꯈꯤ꯫ ꯖꯦꯅꯤꯝꯁꯀꯤ ꯃꯣꯔꯒꯇ ꯂꯥꯛꯈꯤꯕ MLA KH ꯏꯕꯣꯝꯆꯥꯅ ꯍꯥꯏ, ꯍꯧꯈꯤꯕ ꯃꯦ 3ꯗꯒꯤ ꯊꯣꯛꯄ ꯍꯧꯔꯛꯈꯤꯕ ꯀꯥꯡꯂꯨꯞꯀꯤ ꯏꯔꯥꯡ ꯑꯁꯤ ꯃꯈꯥ ꯇꯥꯅ ꯊꯣꯛꯍꯟꯗꯅꯕ ꯑꯃꯁꯨꯡ ꯂꯝꯗꯝ ꯑꯁꯤꯗ ꯁꯥꯟꯇꯤ ꯍꯟꯖꯤꯟꯍꯟꯅꯅꯕ ꯑꯩꯈꯣꯏ ꯄꯨꯝꯅꯃꯛꯅ ꯍꯣꯠꯅꯃꯤꯟꯅꯁꯤ꯫ ꯁꯨꯕꯗ ꯂꯩꯕ ꯀꯨꯀꯤ ꯈꯨꯠꯂꯥꯏ ꯄꯥꯏꯕꯁꯤꯡ ꯑꯃꯁꯨꯡ ꯃ꯭ꯌꯥꯟꯃꯥꯔꯗꯒꯤ ꯆꯪꯂꯛꯄ ꯈꯨꯠꯂꯥꯏ ꯄꯥꯏꯕ ꯏꯂꯤꯒꯦꯜ ꯏꯃꯤꯒ꯭ꯔꯦꯟꯠꯁꯤꯡꯅ ꯍꯧꯖꯤꯛꯀꯤ ꯏꯔꯥꯡ ꯑꯁꯤ ꯊꯣꯛꯍꯜꯂꯛꯈꯤꯕꯅ ꯃꯈꯣꯏꯒꯤ ꯃꯊꯛꯇ ꯂꯩꯉꯥꯛꯅ ꯑꯀꯟꯕ ꯃꯤꯠꯌꯦꯡ ꯆꯪꯐꯝ ꯊꯣꯛꯏ ꯍꯥꯏꯅꯁꯨ ꯃꯈꯥ ꯇꯥꯈꯤ ꯍꯥꯏꯅꯁꯨ ꯄꯥꯎꯁꯤꯗ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ ꯃꯣꯗꯤ ꯒꯣꯚꯔꯟꯃꯦꯟꯠꯄꯨ ꯀꯣꯡꯒ꯭ꯔꯦꯁꯅ ꯀꯟꯅ ꯆꯩꯈ꯭ꯔꯦ꯫ ꯍꯤꯡꯁꯥꯒꯤ ꯊꯧꯗꯣꯛꯁꯤꯡꯅ ꯊꯜꯂꯕ ꯃꯅꯤꯄꯨꯔꯗ ꯑꯅꯧꯕ ꯃꯤꯍꯥꯠ ꯃꯤꯄꯨꯟꯒꯤ ꯊꯧꯗꯣꯛ ꯊꯣꯛꯂꯕꯁꯨ ꯃꯣꯗꯤ ꯒꯣꯚꯔꯟꯃꯦꯟꯠ ꯑꯋꯥꯡ ꯅꯣꯡꯄꯣꯛ ꯂꯝꯗꯝꯗ ꯑꯣꯟꯅ ꯇꯩꯅꯕ ꯃꯑꯣꯡꯗ ꯇꯧꯗꯨꯅ ꯃꯤꯑꯣꯏꯕꯒꯤ ꯃꯤꯅꯨꯡꯁꯤ ꯑꯃꯗꯤ ꯂꯤꯆꯠꯀꯤ ꯋꯥꯐꯝ ꯇꯨꯡꯑꯣꯏꯅꯔꯦ ꯍꯥꯏꯅ ꯀꯣꯡꯒ꯭ꯔꯦꯁꯅ ꯃꯔꯥꯜ ꯁꯤꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯃꯨꯛ ꯍꯟꯅ ꯑꯦꯇꯦꯛ ꯇꯧꯔꯗꯨꯅ ꯏꯟꯗꯤꯌꯟ ꯅꯦꯁꯅꯦꯜ ꯀꯣꯡꯒ꯭ꯔꯦꯁꯀꯤ ꯄ꯭ꯔꯁꯤꯗꯦꯟꯠ ꯃꯜꯂꯤꯀꯥꯔꯖꯨꯟ ꯈꯔꯒꯦꯅ ꯉꯔꯥꯡ ꯃꯅꯤꯄꯨꯔꯗ ꯊꯣꯛꯄ ꯍꯤꯡꯁꯥꯒꯤ ꯊꯧꯗꯣꯛꯇ ꯃꯤꯑꯣꯏ ꯃꯥꯄꯟ ꯁꯤꯈ꯭ꯔꯕꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯒꯣꯚꯔꯟꯃꯦꯟꯠꯇꯤ ꯏꯀꯥꯏꯕ ꯈꯪꯗꯅ ꯋꯥ ꯉꯥꯡꯗꯨꯅ ꯃꯅꯤꯄꯨꯔꯗ ꯃꯤꯑꯣꯏꯕꯒꯤ ꯃꯤꯅꯨꯡꯁꯤꯒꯤ ꯋꯥꯐꯝ ꯏꯔꯣꯟꯅꯨꯡꯗ ꯂꯥꯛꯁꯤꯟꯗꯨꯅ ꯊꯝꯈ꯭ꯔꯦ ꯍꯥꯏꯅ ꯐꯣꯡꯗꯣꯛꯈꯤ꯫ ꯇ꯭ꯋꯤꯇꯔꯗ ꯊꯥꯒꯠꯄ INC ꯄ꯭ꯔꯁꯤꯗꯦꯟꯠꯀꯤ ꯋꯥꯔꯣꯜ ꯑꯃꯅ ꯍꯥꯏ, ꯏꯟꯗꯤꯌꯥꯒꯤ ꯐꯖꯔꯕ ꯉꯝꯈꯩ ꯁ꯭ꯇꯦꯠ ꯂꯣꯏꯕ ꯅꯥꯏꯗꯅ ꯃꯩ ꯍꯧꯗꯨꯅ ꯆꯥꯛꯂꯕꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗꯤ ꯑꯇꯣꯞꯄ ꯃꯑꯣꯡ ꯑꯃꯗ ꯃꯤ ꯐꯠꯇꯕꯁꯤꯡꯅ ꯄꯨꯂꯤꯁ ꯑꯥꯔꯃꯤꯗꯒꯤ ꯅꯣꯡꯃꯩ 4,573 ꯑꯃꯁꯨꯡ ꯃꯔꯨ ꯂꯥꯈ 5 ꯂꯥꯛꯇꯨꯅ ꯄꯨꯈ꯭ꯔꯦ ꯑꯃꯗꯤ ꯂꯥꯏꯅꯤꯡ ꯂꯥꯏꯁꯣꯟꯒ ꯃꯔꯤ ꯂꯩꯅꯕ ꯃꯐꯝꯆꯥ ꯀꯌꯥ ꯃꯥꯡꯍꯟꯈ꯭ꯔꯦ ꯍꯥꯏꯗꯨꯅ ꯂꯩꯈ꯭ꯔꯦ ꯍꯥꯏꯕ ꯋꯥꯐꯝ ꯊꯝꯈꯤ꯫ ꯏꯟꯗꯤꯌꯟ ꯑꯥꯔꯃꯤꯒꯤ ꯑꯣꯄꯔꯦꯁꯟ ꯃꯈꯥꯗ ꯂꯩꯕ ꯑꯁꯥꯝ ꯔꯥꯏꯐꯜꯁꯀꯤ ꯇ꯭ꯔꯨꯞꯁꯤꯡ ꯐꯥꯎꯅꯕ ꯉꯝꯗꯅ ꯂꯩꯗꯨꯅ ꯑꯥꯔꯃꯤ ꯍꯦꯂꯤꯀꯣꯞꯇꯔꯁꯤꯡꯅ ꯆꯥꯅꯕ ꯄꯣꯠꯂꯝ ꯊꯤꯟꯗꯨꯅ ꯂꯩꯕ ꯍꯥꯏꯕꯁꯤ ꯈꯟꯕ ꯐꯥꯎꯕ ꯈꯜꯂꯣꯏꯗꯕꯅꯤ ꯍꯥꯏꯅ ꯄꯜꯂꯗꯨꯅ ꯅꯦꯁꯅꯦꯜ ꯍꯥꯏꯋꯦ 2 ꯊꯤꯡꯖꯤꯟꯗꯨꯅ ꯂꯩꯗꯨꯅ ꯑꯆꯧꯕ ꯂꯣꯖꯤꯁꯇꯤꯛꯀꯤ ꯑꯣꯏꯕ ꯁꯤꯡꯅꯕ ꯍꯥꯏꯕꯗꯨ ꯑꯣꯏꯔꯤ ꯍꯥꯏꯅ ꯄ꯭ꯔꯁꯤꯗꯦꯟꯠꯅ ꯃꯍꯥꯛꯀꯤ ꯋꯥꯔꯣꯜꯗ ꯐꯣꯡꯗꯣꯛꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤꯕ ꯑꯗꯨ ꯌꯥꯝꯅ ꯌꯥꯝꯃꯟꯗꯦ ꯑꯃꯗꯤ ꯌꯥꯝꯅꯁꯨ ꯊꯦꯡꯃꯜꯂꯤ ꯍꯥꯏꯅ ꯄꯜꯂꯗꯨꯅ ꯌꯧꯍꯟꯒꯗꯕ ꯃꯐꯝꯗꯗꯤ ꯌꯧꯕ ꯉꯝꯗꯦ ꯍꯥꯏꯅ ꯃꯍꯥꯛꯅ ꯃꯔꯥꯜ ꯁꯤꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗꯤ ꯇꯨꯃꯤꯟꯅ ꯌꯦꯡꯗꯨꯅ ꯂꯩꯔꯦ꯫ ꯃꯅꯤꯄꯨꯔꯒꯤ ꯃꯄꯥꯝꯗ ꯃꯍꯥꯛꯅ ꯄ꯭ꯔꯤꯁꯥꯏꯗ ꯇꯧꯗꯨꯅ ꯃꯤꯇꯤꯡ ꯑꯃ ꯐꯥꯎꯕ ꯄꯥꯡꯊꯣꯛꯅꯕ ꯃꯇꯝ ꯂꯩꯇꯦ ꯍꯥꯏꯕ ꯋꯥꯐꯝꯁꯨ ꯊꯝꯈꯤ꯫ ꯃꯅꯤꯄꯨꯔꯗ ꯁꯥꯟꯇꯤ ꯑꯃꯗꯤ ꯃꯍꯧꯁꯥꯒꯤ ꯑꯣꯏꯕ ꯐꯤꯕꯝ ꯗꯕꯜ ꯏꯟꯖꯤꯟ BJPꯒꯤ ꯒꯣꯚꯔꯟꯃꯦꯟꯠꯅ ꯀꯔꯤꯒꯤ ꯍꯟꯖꯤꯟꯕ ꯉꯝꯗ꯭ꯔꯤꯕꯅꯣ ꯍꯥꯏꯅ ꯍꯪꯂꯗꯨꯅ ꯌꯥꯝꯅ ꯍꯣꯡꯕ ꯄꯣꯂꯤꯇꯤꯀꯦꯜꯒꯤ ꯈꯨꯗꯣꯡꯆꯥꯕ ꯐꯪꯅꯕ ꯍꯣꯠꯅꯕꯗ ꯃꯅꯤꯄꯨꯔꯒꯤ ꯏꯊꯅꯤꯛ ꯒ꯭ꯔꯨꯞꯁꯤꯡꯒꯤ ꯃꯔꯛꯇ ꯍꯦꯟꯅ ꯌꯥꯅꯗꯕꯒꯤ ꯐꯤꯕꯝ ꯂꯩꯅꯕ ꯇꯧꯔꯤꯕ꯭ꯔꯥ ꯍꯥꯏꯅꯁꯨ ꯍꯪꯈꯤ꯫ ꯄꯣꯂꯤꯇꯤꯀꯦꯜꯒꯤ ꯑꯣꯏꯕ ꯁꯣꯂꯨꯁꯟ ꯄꯨꯔꯛꯅꯕ ꯄ꯭ꯔꯥꯏꯝ ꯃꯤꯅꯤꯁꯇꯔꯅ ꯄꯣꯂꯤꯇꯤꯀꯦꯜ ꯄꯥꯔꯇꯤ ꯄꯨꯝꯅꯃꯛꯀꯤ ꯑꯣꯏꯕ ꯃꯤꯐꯝ ꯀꯧꯗ꯭ꯔꯤꯕ ꯀꯔꯤꯒꯤꯅꯣ ꯍꯥꯏꯅ ꯍꯪꯕꯒ ꯂꯣꯏꯅꯅ ꯃꯅꯤꯄꯨꯔꯒꯤ ꯃꯤꯌꯥꯝꯗ ꯆꯠꯊꯔꯤꯕ ꯀ꯭ꯔꯥꯏꯝ ꯑꯁꯤꯒꯤ ꯗꯥꯏꯇ ꯃꯣꯗꯤ ꯒꯣꯚꯔꯟꯃꯦꯟꯠꯅ ꯂꯧꯐꯝ ꯊꯣꯛꯏ ꯍꯥꯏꯅꯁꯨ ꯃꯈꯥ ꯇꯥꯅ INCꯒꯤ ꯄ꯭ꯔꯁꯤꯗꯦꯟꯠ ꯃꯜꯂꯤꯀꯥꯔꯖꯨꯟ ꯈꯔꯒꯦꯅ ꯐꯣꯡꯗꯣꯛꯈꯤ꯫ ꯀꯪꯒ꯭ꯔꯦꯁꯀꯤ ꯖꯦꯅꯔꯦꯜ ꯁꯦꯀ꯭ꯔꯦꯇꯔꯤ ꯀꯝꯃꯨꯅꯤꯀꯦꯁꯟ ꯏꯟꯆꯥꯔꯖ ꯖꯥꯏꯔꯥꯝ ꯔꯃꯦꯁꯅ ꯃꯅꯤꯄꯨꯔꯒꯤ ꯃꯤꯌꯥꯝꯒꯤ ꯑꯁꯥꯎꯕ ꯍꯥꯏꯕꯁꯤ ꯖꯥꯇꯤ ꯑꯁꯤꯒꯤ ꯑꯣꯏꯕ ꯑꯅꯥꯕꯅꯤ, ꯑꯗꯨꯕꯨ ꯄ꯭ꯔꯥꯏꯝ ꯃꯤꯅꯤꯁꯇꯔꯒꯤ ꯅꯠꯇꯦ, ꯃꯍꯥꯛꯇꯤ ꯑꯗꯨꯃꯛ ꯇꯨꯃꯤꯟꯅ ꯂꯩꯈꯤ ꯍꯥꯏꯈ꯭ꯔꯦ꯫ ꯍꯣꯝ ꯃꯤꯅꯤꯁꯇꯔꯅ ꯊꯦꯡꯅ ꯃꯅꯤꯄꯨꯔꯗ ꯆꯠꯈꯤꯕ ꯑꯃꯗꯤ ꯑꯁꯥꯝꯒꯤ ꯆꯤꯐ ꯃꯤꯅꯤꯁꯇꯔꯅ ꯃꯅꯤꯄꯨꯔꯗ ꯆꯪꯁꯤꯟꯕꯅ ꯃꯁꯛ ꯊꯣꯛꯄ ꯁꯥꯐꯨ ꯑꯃꯠꯇ ꯂꯩꯍꯟꯕ ꯉꯝꯗꯦ ꯍꯥꯏꯅꯁꯨ ꯃꯈꯥ ꯇꯥꯅ ꯐꯣꯡꯗꯣꯛꯈꯤ꯫ ꯈꯥꯃꯦꯟꯂꯣꯛ ꯅꯨꯡꯁꯨꯝ ꯑꯦꯔꯤꯌꯥꯗ ꯀꯨꯀꯤ ꯃꯤꯂꯤꯇꯦꯟꯠꯁꯤꯡꯅ ꯃꯤ ꯃꯌꯥꯝ ꯑꯃ ꯍꯥꯠꯈꯤꯕ ꯑꯃꯗꯤ ꯃꯌꯥꯝ ꯑꯃꯕꯨꯅ ꯁꯣꯛꯍꯟꯈꯤꯕ ꯃꯇꯨꯡꯗ ꯀꯣꯡꯒ꯭ꯔꯦꯁ ꯂꯨꯆꯤꯡꯕꯁꯤꯡꯅ ꯑꯀꯟꯕ ꯋꯥꯐꯝꯁꯤꯡ ꯑꯁꯤ ꯐꯣꯡꯗꯣꯔꯛꯈꯤꯕꯅꯤ ꯍꯥꯏꯅꯁꯨ ꯄꯥꯎ ꯑꯁꯤꯗ ꯃꯈꯥ ꯇꯥꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯂꯨꯈ꯭ꯔꯕ ꯑꯃꯗꯤ ꯁꯥꯊꯤꯈ꯭ꯔꯕ ꯋꯥꯊꯣꯛꯁꯤꯒꯤ ꯃꯇꯥꯡꯗ ꯁꯦꯝꯂꯤꯕ ꯄꯤꯁ ꯀꯃꯤꯇꯤ ꯔꯤꯚꯤꯌꯨ ꯇꯧꯕꯅ ꯐꯒꯅꯤ꯫ ꯍꯟꯗꯛ ꯃꯅꯤꯄꯨꯔꯗ ꯊꯣꯛꯂꯤꯕ ꯑꯃꯨꯛꯇ ꯊꯣꯛꯈꯤꯗ꯭ꯔꯤꯕ ꯃꯑꯣꯡꯒꯤ ꯂꯨꯈ꯭ꯔꯕ ꯑꯃꯗꯤ ꯁꯥꯊꯤꯈ꯭ꯔꯕ ꯋꯥꯊꯣꯛ ꯑꯁꯤ ꯁꯪꯇꯥꯏꯅꯅꯕ ꯃꯅꯤꯄꯨꯔꯒꯤ ꯒꯣꯚꯔꯅꯔꯅ ꯆꯦꯌꯔꯄꯔꯁꯟ ꯑꯣꯏꯗꯨꯅ ꯁꯦꯝꯂꯤꯕ ꯄꯤꯁ ꯀꯃꯤꯇꯤ ꯑꯁꯤ ꯔꯤꯚꯤꯌꯨ ꯇꯧꯕ ꯇꯉꯥꯏ ꯐꯗ꯭ꯔꯦ ꯍꯥꯏꯅ Communist Party of India, CPI, Manipur State Councilꯅ ꯐꯣꯡꯗꯣꯔꯛꯂꯤ꯫ ꯊꯣꯛꯂꯤꯕ ꯁꯥꯊꯤꯈ꯭ꯔꯕ ꯋꯥꯊꯣꯛ ꯑꯁꯤꯒ ꯃꯔꯤ ꯂꯩꯅꯅ ꯆꯍꯤꯁꯤꯒꯤ ꯖꯨꯟ 10ꯗ Ministry of Home Affairs, North Block, New ꯗꯤꯜꯂꯤꯅ ꯊꯣꯛꯂꯛꯄ ꯄꯤꯁ ꯀꯃꯤꯇꯤ ꯁꯦꯝꯕꯒꯤ ꯑꯣꯔꯗꯔ ꯑꯃꯒꯤ ꯃꯇꯨꯡ ꯏꯟꯅ CPIꯒꯤ ꯍꯧꯖꯤꯛ ꯍꯧꯖꯤꯛ ꯁꯦꯟꯇ꯭ꯔꯦꯜ ꯀꯟꯇ꯭ꯔꯣꯜ ꯀꯃꯤꯁꯟꯒꯤ ꯃꯦꯝꯕꯔ ꯑꯣꯏꯔꯤꯕ ꯄꯥꯔꯇꯤꯒꯤ ꯁꯦꯅꯤꯌꯔ ꯃꯦꯝꯕꯔ ꯗꯣꯛꯇꯔ M ꯅꯥꯔꯥ ꯃꯁꯥꯃꯛꯇꯁꯨ ꯑꯃꯗꯤ ꯄꯥꯔꯇꯤꯗꯁꯨ ꯋꯥꯐꯝ ꯑꯃꯠꯇ ꯇꯥꯛꯂꯝꯕ ꯇꯧꯗꯅ ꯁ꯭ꯇꯦꯠꯀꯤ ꯁꯦꯀ꯭ꯔꯦꯇꯔꯤ ꯑꯣꯏꯔꯤꯕꯒꯤ ꯃꯑꯣꯡꯗ ꯑꯣꯔꯗꯔ ꯁꯦꯔꯤꯌꯦꯜ ꯅꯝꯕꯔ 7 ꯍꯥꯞꯂꯛꯄ ꯑꯁꯤꯃꯛ ꯂꯩꯉꯥꯛꯀꯤ ꯊꯕꯛ ꯃꯇꯧꯗ ꯌꯥꯝꯅ ꯏꯟꯐꯣꯔꯃꯦꯁꯟ ꯒꯦꯞ ꯂꯩꯔꯦ ꯍꯥꯏꯕꯗꯨ ꯎꯠꯂꯦ꯫ ꯂꯩꯕꯥꯛꯀꯤ ꯄꯣꯂꯤꯇꯤꯀꯦꯜ ꯄꯥꯔꯇꯤꯁꯤꯡ ꯑꯁꯤ ꯆꯤꯡ ꯑꯃꯗꯤ ꯇꯝꯗ ꯁꯤꯟꯕ ꯊꯨꯡꯅ ꯃꯈꯣꯏꯒꯤ ꯌꯨꯅꯤꯠꯁꯤꯡ ꯂꯩꯕ ꯉꯥꯛꯇꯅꯤ꯫ ꯑꯗꯨꯅ ꯄꯣꯂꯤꯇꯤꯀꯦꯜ ꯄꯥꯔꯇꯤꯒꯤ ꯑꯣꯔꯒꯅꯥꯏꯖꯦꯁꯟꯁꯤꯡꯒ ꯃꯃꯨꯠ ꯇꯥꯅ ꯈꯟꯅꯔꯕꯁꯨ ꯇꯉꯥꯏ ꯐꯗꯦ꯫ ꯂꯣꯏꯅꯅ ꯂꯩꯕꯥꯛꯀꯤ ꯂꯨꯔꯕ ꯐꯤꯕꯝ ꯑꯁꯤꯗ ꯀꯔꯝꯅ ꯁꯣꯜꯕ ꯇꯧꯒꯗꯒꯦ ꯍꯥꯏꯕ ꯀꯨꯞꯅ ꯈꯟꯊꯕ ꯋꯥꯠꯄꯒꯤ ꯃꯑꯣꯡꯗ ꯃꯔꯨ ꯑꯣꯏꯈ꯭ꯔꯕ ꯆꯤꯡ ꯑꯃꯗꯤ ꯇꯝꯒꯤ CSOꯒꯤ ꯂꯨꯆꯤꯡꯕꯁꯤꯡꯗꯁꯨ ꯇꯥꯛꯂꯝꯕ ꯇꯧꯗꯨꯅ ꯍꯥꯊꯨ ꯍꯥꯊꯨ ꯍꯦꯛꯇ ꯃꯤꯡ ꯄꯔꯦꯡ ꯑꯃ ꯍꯥꯞꯆꯤꯜꯂꯒ ꯕꯤꯂꯨ ꯑꯃ ꯁꯦꯝꯖꯤꯟꯈꯤꯕꯗꯒꯤ ꯇꯣꯛꯅꯈꯤꯕ ꯌꯥꯎꯈ꯭ꯔꯦ꯫ ꯑꯗꯨꯒ ꯁꯛꯅꯥꯏꯔꯕ ꯁꯦꯅꯤꯌꯔ ꯑꯣꯏꯔꯕ ꯅꯥꯠ ꯀꯜꯆꯔꯒꯤ ꯊꯧꯗꯥꯡ ꯌꯥꯖꯔꯤꯕꯁꯤꯡꯁꯨ ꯍꯟꯗꯣꯛꯅꯈꯤꯕ ꯑꯁꯤ ꯄꯤꯁ ꯀꯃꯤꯇꯤ ꯑꯁꯤ ꯑꯦꯐꯦꯛꯇꯤꯚ ꯑꯣꯏꯒꯅꯤ ꯍꯥꯏꯕꯗꯨ ꯊꯥꯖꯕ ꯋꯥꯠꯂꯦ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯄꯨꯟꯅ ꯃꯈꯥ ꯇꯥꯅ ꯊꯝꯖꯔꯤ꯫